ꯑꯩ ꯉꯁꯤꯗꯤ ꯑꯩꯈꯣꯏꯒꯤ ꯆꯥꯛ ꯊꯣꯡꯅꯕ ꯒ꯭ꯌꯥꯁ ꯇꯥꯡꯈꯠꯂꯛꯄꯁꯦ, ꯃꯁꯤꯒꯤ ꯀꯥꯟꯅꯕꯁꯦ, ꯍꯥꯏꯕꯗꯤ ꯆꯥꯛ ꯊꯣꯡꯅꯕ ꯒ꯭ꯌꯥꯁ ꯇꯥꯡꯈꯠꯂꯛꯄꯒꯤ ꯀꯥꯟꯅꯕꯁꯦ, ꯃꯁꯤ ꯑꯩ ꯃꯌꯥꯝꯗ ꯑꯦꯛꯁꯄ꯭ꯂꯦꯟ ꯇꯧꯖꯒꯦ꯫ ꯃꯌꯥꯝꯅꯗꯤ ꯑꯩꯈꯣꯏꯒꯤ ꯆꯥꯛ ꯊꯣꯡꯅꯕ ꯒ꯭ꯌꯥꯁꯁꯤ ꯑꯩꯈꯣꯏ ꯇꯥꯡꯉꯤ, ꯍꯦꯟꯒꯠꯂꯛꯑꯦ, ꯃꯃꯜ ꯍꯦꯟꯒꯠꯂꯛꯑꯦ, ꯂꯨꯄꯥ 50 ꯍꯦꯟꯒꯠꯂꯛꯑꯦ ꯑꯅ ꯑꯩꯈꯣꯏ ꯃꯌꯥꯝ ꯀꯝꯄ꯭ꯂꯦꯟ ꯌꯥꯝ ꯇꯧꯅꯔꯦꯕꯀꯣ꯫ ꯑꯗꯣ ꯑꯩꯈꯣꯏꯒꯤ ꯃꯁꯤ ꯑꯩꯈꯣꯏꯒꯤ ꯈꯤꯇꯪ ꯑꯩꯈꯣꯏ ꯀꯟꯁꯇ꯭ꯔꯛꯇꯤꯞ ꯑꯣꯏꯕ ꯑꯩꯈꯣꯏꯒꯤ ꯋꯥꯈꯜꯂꯣꯟꯗꯀꯣ, ꯃꯥꯏꯀꯩꯔꯣꯝꯗ ꯑꯩꯈꯣꯏ ꯆꯪꯁꯦꯕꯀꯣ꯫ ꯆꯥꯛ ꯊꯣꯡꯅꯕ ꯒ꯭ꯌꯥꯁ ꯇꯥꯡꯈꯠꯂꯤꯕꯁꯦ ꯑꯩꯈꯣꯏ ꯃꯌꯥꯝꯒꯤ ꯐꯅꯕꯒꯤꯗꯃꯛꯇꯅꯦꯕ꯫ ꯃꯔꯝꯗꯤ ꯆꯥꯛ ꯊꯣꯡꯅꯕ ꯒ꯭ꯌꯥꯁ ꯇꯥꯡꯈꯠꯂꯛꯂꯤꯕꯁꯤ ꯑꯩꯈꯣꯏꯒꯤ ꯃꯁꯤ ꯀꯗꯥꯏꯗ ꯐꯒꯗꯒꯦ ꯍꯥꯏꯕꯗ ꯑꯩꯈꯣꯏ ꯃꯁꯤ ꯀꯨꯞꯅ ꯈꯟꯊꯗꯕꯒꯤꯅꯦꯕ꯫ ꯆꯥꯛ ꯊꯣꯡꯅꯕ ꯒ꯭ꯌꯥꯁ ꯇꯥꯡꯈꯠꯂꯛꯑꯒꯗꯤ ꯀꯩꯗꯧꯔꯅꯤ? ꯑꯩꯈꯣꯏ ꯆꯥꯛ ꯊꯣꯡꯕꯁꯦ ꯑꯩꯈꯣꯏ ꯈꯔ ꯍꯟꯊꯔꯛꯑꯅꯦꯕ꯫ ꯑꯗꯨꯅ ꯑꯩꯈꯣꯏ ꯃꯌꯥꯝꯅ ꯅꯣꯏꯕ ꯈꯣꯠꯄꯒꯤ, ꯅꯣꯏꯈꯠꯂꯛꯄ ꯈꯣꯠꯀꯠꯂꯛꯄ ꯇꯧꯕꯁꯦ, ꯁꯤꯁꯨ ꯑꯩꯈꯣꯏ ꯆꯥꯛꯇꯣ ꯃꯥꯒꯤ ꯗꯥꯏꯇꯤꯡ ꯇꯧꯗ꯭ꯔꯒꯁꯨ ꯑꯗꯨꯝ ꯌꯥꯔꯦ꯫ ꯍꯥꯏꯕꯗꯤ ꯆꯥꯛꯇꯣ ꯒ꯭ꯌꯥꯁ ꯇꯥꯡꯈꯠꯂꯛꯑꯕꯅꯤꯅ ꯆꯥꯛ ꯊꯣꯡ ꯉꯝꯗ꯭ꯔꯕꯅꯤꯅ ꯀꯣ, ꯒ꯭ꯌꯥꯁ ꯂꯩꯅꯕꯗꯣ ꯉꯝꯗ꯭ꯔꯕꯅꯤꯅ ꯍꯥꯏꯇꯥꯔꯦ꯫ ꯑꯗꯨꯒ ꯂꯣꯏꯅ ꯂꯣꯏꯅꯅ ꯑꯩꯈꯣꯏꯒꯤ ꯒ꯭ꯌꯥꯁꯁꯤ ꯑꯩꯈꯣꯏ ꯆꯥꯛ ꯊꯣꯡꯗ꯭ꯔꯒꯗꯤ ꯑꯩꯈꯣꯏ ꯏꯁꯤꯡꯁꯦ, ꯑꯩꯈꯣꯏ ꯋꯥꯇꯔ ꯁ꯭ꯀꯥꯔꯁꯤꯇꯤꯁꯦ, ꯍꯥꯏꯕꯗꯤ ꯏꯁꯤꯡ ꯐꯪꯗꯕꯒꯤ ꯁꯃꯁ꯭ꯌꯥꯁꯤꯁꯨ ꯑꯩꯈꯣꯏ ꯈꯔ ꯃꯈꯩ ꯐꯔꯅꯤ꯫ ꯃꯔꯝꯗꯤ ꯀꯔꯤꯒꯤꯅꯣ ꯍꯥꯏ ꯃꯇꯝꯗ ꯑꯩꯈꯣꯏꯒꯤ ꯆꯥꯛ, ꯑꯩꯈꯣꯏꯒꯤ ꯀꯤꯠꯆꯟꯁꯤꯗ ꯑꯩꯈꯣꯏꯒꯤ ꯏꯁꯤꯡꯁꯦ ꯑꯁꯨꯛꯀꯤ ꯃꯇꯤꯛ ꯃꯥꯡꯉꯦꯕ꯫ ꯆꯦꯡ ꯆꯥꯛ ꯆꯥꯝꯕ, ꯍꯋꯥꯏ ꯆꯦꯡꯋꯥꯏ ꯆꯥꯝꯊꯣꯛꯄ, ꯏꯟꯁꯥꯡ ꯂꯩꯔꯨꯔꯒꯁꯨ, ꯑꯩꯈꯣꯏꯅ ꯕꯖꯥꯔꯗ ꯂꯩꯔꯨꯔꯒꯁꯨ ꯍꯦꯛ ꯂꯩꯔꯨꯔꯒ ꯊꯣꯡꯕꯗꯤ ꯌꯥꯗꯦ꯫ ꯆꯥꯝꯕ ꯈꯣꯠꯄꯒꯤ ꯊꯕꯛꯁꯤꯃꯁꯨ ꯑꯩꯈꯣꯏ ꯇꯧꯗꯕꯁꯨ ꯁꯨꯡꯌꯥ ꯌꯥꯗ꯭ꯔꯦ꯫ ꯑꯗꯨꯅ ꯉꯁꯥꯏꯒꯤ ꯆꯥꯝꯊꯣꯛꯄ ꯈꯣꯠꯇꯣꯛꯄ ꯇꯧꯔꯛꯄ ꯃꯇꯝꯁꯤꯗ ꯏꯁꯤꯡꯁꯦ ꯑꯔꯦꯝꯕꯗ ꯃꯥꯡꯍꯜꯂꯦ꯫ ꯑꯗꯨꯅ ꯁꯨꯃꯥꯏꯅ ꯇꯧꯗꯅ ꯑꯩꯈꯣꯏꯒꯤ ꯏꯁꯤꯡ ꯑꯔꯦꯝꯕꯗ ꯃꯥꯡꯍꯟꯕꯒꯤ ꯄꯣꯠꯁꯤꯃꯁꯨ ꯑꯩꯈꯣꯏꯒꯤ ꯒ꯭ꯌꯥꯁ ꯇꯥꯡꯈꯠꯂꯛꯄꯁꯤꯅ ꯐꯍꯜꯂꯅꯤ꯫ ꯑꯗꯨꯒ ꯂꯣꯏ ꯂꯣꯏꯅꯅ ꯌꯥꯝ ꯐꯔꯤꯁꯤ ꯀꯔꯤꯅꯣ ꯍꯥꯏꯕ ꯃꯇꯝꯗ ꯑꯩꯈꯣꯏꯒꯤ ꯆꯥꯛꯁꯤ ꯆꯥꯗ꯭ꯔꯒꯗꯤ, ꯃꯔꯝꯗꯤ ꯆꯥꯛ ꯒ꯭ꯌꯥꯁꯇꯣ ꯇꯥꯡꯈꯠꯂꯛꯑꯕꯅꯤꯅ ꯆꯥꯛꯇꯣ ꯊꯣꯡꯗ꯭ꯔꯕꯅꯤꯅ ꯑꯩꯈꯣꯏ ꯈꯤꯇꯪ ꯋꯥꯍꯩꯗꯗꯤ ꯍꯥꯏꯕ ꯅꯨꯡꯉꯥꯏꯇꯕ ꯑꯣꯏꯔꯕ꯭ꯔꯥ, ꯇꯥꯕ ꯅꯨꯡꯉꯥꯏꯇꯕ ꯑꯣꯏꯔꯕ꯭ꯔꯥ, ꯑꯩꯈꯣꯏꯒꯤ ꯋꯥꯁꯔꯨꯝ ꯆꯪꯕꯁꯦ ꯁꯤꯃꯁꯨ ꯑꯩꯈꯣꯏ ꯄꯥꯛꯅ ꯇꯧꯔꯔꯣꯏ꯫ ꯑꯩꯈꯣꯏ ꯋꯥꯁꯔꯨꯝꯁꯤꯗ ꯑꯩꯈꯣꯏꯒꯤ ꯏꯁꯤꯡꯁꯦ ꯑꯁꯨꯛꯀꯤ ꯃꯇꯤꯛ ꯃꯥꯡꯈ꯭ꯔꯕꯖꯥꯠꯅꯤ꯫ ꯑꯗꯨꯅ ꯉꯁꯥꯏꯒꯤ ꯆꯥꯛ ꯏꯁꯤꯡ ꯆꯥꯕ ꯈꯣꯠꯄꯗꯣ ꯇꯧꯗ꯭ꯔꯕꯅꯤꯅ, ꯍꯥꯏꯗꯤ ꯒ꯭ꯌꯥꯁꯇꯣ ꯇꯥꯡꯈꯠꯂꯕꯅꯤꯅ ꯆꯥꯛꯇꯣ ꯊꯣꯡꯗ꯭ꯔꯕꯅꯤꯅ ꯑꯩꯈꯣꯏꯒꯤ ꯍꯥꯏꯗꯤ ꯋꯥꯁꯔꯨꯝ ꯂꯣꯝꯗꯁꯨ ꯑꯩꯈꯣꯏ ꯑꯗꯨꯝ ꯀꯥꯟꯅꯕ ꯑꯩꯈꯣꯏ ꯑꯗꯨꯝ ꯐꯪꯉꯅꯤ꯫ ꯋꯥꯁꯔꯨꯝ ꯍꯥꯏꯗꯤ ꯆꯥꯗ꯭ꯔꯗꯤ ꯋꯥꯁꯔꯨꯝꯗꯤ ꯑꯩꯈꯣꯏ ꯆꯪꯉꯔꯣꯏꯗꯅꯀꯣ꯫ ꯑꯗꯨꯅ ꯉꯁꯥꯏꯒꯤ ꯏꯁꯤꯡꯁꯤ, ꯉꯁꯥꯏꯒꯤ ꯏꯁꯤꯡ ꯑꯁꯤ ꯑꯩꯈꯣꯏꯒꯤ ꯅꯣꯡꯖꯨ ꯊꯥ ꯑꯣꯏꯔꯁꯨ ꯃꯅꯤꯄꯨꯔꯗ ꯑꯩꯈꯣꯏꯒꯤ ꯏꯁꯤꯡꯁꯤ ꯐꯪꯗ꯭ꯔꯦ ꯍꯥꯏꯕꯒꯤ, ꯑꯩꯈꯣꯏꯒꯤ ꯁꯨꯃꯥꯏꯅ ꯐꯪꯅꯗ꯭ꯔꯦ ꯍꯥꯏꯕꯒꯤ ꯑꯩꯈꯣꯏꯒꯤ ꯑꯋꯥꯕ ꯃꯌꯥꯝ ꯑꯃ ꯑꯩꯈꯣꯏ ꯈꯕꯔꯗ, ꯄꯦꯄꯔꯗ, ꯀꯥꯒꯖꯇ ꯑꯩꯈꯣꯏ ꯃꯌꯥꯝ ꯑꯃ ꯑꯩꯈꯣꯏ ꯎꯔꯦ꯫ ꯑꯗꯣ ꯉꯁꯥꯏꯒꯤ ꯆꯥꯛ ꯏꯁꯤꯡꯗꯨ ꯐꯖꯅ ꯑꯩꯈꯣꯏ ꯒ꯭ꯌꯥꯁꯇꯨ ꯇꯥꯡꯈꯠꯂꯕꯅꯤꯅ, ꯊꯣꯡꯗ꯭ꯔꯕꯅꯤꯅ, ꯆꯥꯗ꯭ꯔꯕꯅꯤꯅ ꯑꯩꯈꯣꯏ ꯋꯥꯁꯔꯨꯝ ꯆꯪꯕꯒꯤ ꯄ꯭ꯔꯣꯕ꯭ꯂꯦꯝꯁꯤꯃꯁꯨ ꯐꯔꯦ꯫ ꯑꯗꯨꯗ ꯋꯥꯁꯔꯨꯝꯗ ꯑꯔꯦꯝꯕꯗ ꯃꯥꯡꯒꯗꯧꯕ ꯏꯁꯤꯡꯗꯨꯁꯨ ꯑꯩꯈꯣꯏ ꯑꯗꯨꯝ ꯀꯥꯟꯅꯔꯦ, ꯍꯥꯏꯗꯤ ꯏꯁꯤꯡꯗꯣ ꯑꯩꯈꯣꯏ ꯁꯦꯞ ꯇꯧꯔꯦꯕ꯫ ꯑꯗꯨꯒꯤ ꯃꯊꯛꯇ ꯑꯩꯈꯣꯏꯒꯤ ꯃꯁꯤꯗ ꯆꯥꯛ ꯑꯩꯈꯣꯏꯒꯤ ꯀꯩꯅꯣꯒꯤ ꯑꯣꯏꯅꯗꯤ, ꯑꯩꯈꯣꯏꯒꯤ ꯄ꯭ꯔꯤꯊꯤꯕꯤꯗ ꯂꯩꯔꯤꯕ ꯑꯩꯈꯣꯏ ꯏꯟꯗꯤꯌꯥꯒꯤ ꯑꯣꯏꯅꯗꯤ ꯍꯥꯏꯇꯥꯔꯦꯀꯣ, ꯀꯃꯥꯏꯅ ꯇꯧꯋꯦ ꯀꯥꯟꯗ ꯆꯥꯛ ꯏꯁꯤꯡ ꯏꯟꯗꯤꯌꯥ, ꯃꯁꯤ ꯏꯟꯗꯤꯌꯥ ꯈꯛꯀꯤ ꯋꯥ ꯈꯛꯇ ꯅꯠꯇꯦꯗ, ꯑꯩꯈꯣꯏ ꯑꯅꯝꯕꯅ ꯑꯩꯈꯣꯏꯒꯤ ꯆꯥꯛ, ꯑꯩꯈꯣꯏ ꯄꯨꯔꯥ ꯄ꯭ꯔꯤꯊꯤꯕꯤꯒꯤ ꯑꯣꯏꯅ ꯍꯥꯏꯇꯥꯔꯦ, ꯆꯥꯛ ꯊꯣꯡꯕ ꯈꯣꯠꯄ ꯇꯧꯕꯒꯤ ꯊꯕꯛꯁꯦ ꯑꯩꯈꯣꯏꯒꯤ ꯅꯨꯄꯤꯁꯤꯡꯅ ꯑꯩꯈꯣꯏ ꯃꯔꯨꯑꯣꯏꯅ ꯃꯁꯤ ꯇꯧꯏ꯫ ꯑꯗꯨ ꯅꯨꯄꯥꯁꯨ ꯇꯧꯗꯦ ꯍꯥꯏꯕꯗꯤ ꯅꯠꯇꯦ, ꯅꯨꯄꯥꯁꯨ ꯇꯧꯏ, ꯑꯗꯨꯕꯨ ꯑꯅꯝꯕꯗꯤ ꯑꯩꯈꯣꯏꯒꯤ ꯆꯥꯛ ꯊꯣꯡꯕ ꯈꯣꯠꯄꯒꯤ ꯊꯕꯛꯁꯤꯗꯤ ꯅꯨꯄꯤꯅ ꯇꯧꯕꯅꯦ꯫ ꯑꯗꯣ ꯁꯨꯃꯥꯏꯅ ꯑꯩꯈꯣꯏꯒꯤ ꯒ꯭ꯌꯥꯁꯁꯤ ꯇꯥꯡꯈꯠꯂꯛꯑꯕ, ꯂꯩꯕ ꯉꯝꯅꯗ꯭ꯔꯕꯅꯤꯅ ꯑꯩꯈꯣꯏꯒꯤ ꯅꯨꯄꯤꯁꯤꯡꯗꯁꯨ ꯑꯩꯈꯣꯏ, ꯍꯥꯏꯕꯗꯤ ꯑꯩꯈꯣꯏꯒꯤ ꯏꯃꯨꯡꯒꯤ ꯑꯩꯈꯣꯏꯒꯤ ꯅꯨꯄꯤꯁꯤꯡ, ꯏꯆꯦ ꯏꯆꯟꯁꯤꯡꯗꯁꯨ ꯑꯩꯈꯣꯏ ꯀꯥꯟꯅꯕ ꯐꯪꯖꯔꯦ, ꯑꯩꯈꯣꯏ ꯈꯤꯇꯪ ꯄꯣꯊꯥꯍꯜꯂꯦ꯫ ꯃꯁꯤꯁꯨ ꯑꯩꯈꯣꯏꯒꯤ ꯋꯨꯃꯦꯟ ꯏꯝꯄꯥꯋꯔꯃꯦꯟꯗ ꯂꯥꯛꯅꯕꯒꯤ ꯍꯣꯠꯅꯕ ꯃꯇꯝꯗ ꯑꯩꯈꯣꯏꯒꯤ ꯒ꯭ꯌꯥꯁ ꯇꯥꯡꯈꯠꯂꯛꯄꯁꯤꯅ ꯈꯤꯇꯪ ꯗꯥꯏꯔꯦꯛꯂꯤ ꯅꯠꯇ꯭ꯔꯒꯁꯨ ꯑꯗꯨꯝ ꯏꯟꯗꯥꯏꯔꯦꯛꯂꯤ ꯈꯤꯇꯪ ꯑꯩꯈꯣꯏ ꯀꯥꯟꯅꯕ ꯈꯔꯗꯤ ꯑꯩꯈꯣꯏ ꯑꯗꯨꯝ ꯐꯪꯒꯅꯤ ꯍꯥꯏꯅ ꯈꯜꯂꯤ꯫ ꯃꯔꯝꯗꯤ ꯑꯩꯈꯣꯏ ꯃꯁꯤ ꯀꯦꯔꯣꯝ ꯁꯥꯟꯅꯕꯒꯨꯝꯕꯅꯤꯗ꯫ ꯀꯦꯔꯣꯝ ꯁꯥꯟꯅꯕꯗ ꯑꯩꯈꯣꯏꯒꯤ ꯔꯤꯕꯥꯎꯟ ꯆꯤꯡꯕꯅ ꯑꯃ ꯂꯩꯕꯗꯣ, ꯑꯩꯒꯤ ꯃꯥꯡ ꯊꯪꯕꯗ ꯂꯩꯔꯤꯕ ꯑꯩꯒꯤ ꯀꯦꯔꯣꯝ ꯕꯣꯔꯗꯇꯨꯗ ꯑꯩꯈꯣꯏꯒꯤ ꯄꯦꯔꯦꯂꯦꯜ ꯕꯥꯔꯗꯨꯗ ꯑꯩꯈꯣꯏꯅ ꯊꯥꯔꯀꯥꯟꯗ ꯑꯩꯈꯣꯏꯅ ꯆꯪꯍꯟꯅꯤꯡꯉꯤꯕ ꯑꯩꯒꯤ ꯁꯥꯏꯠꯇ ꯂꯩꯔꯤꯕ, ꯕꯦꯁꯇ ꯂꯩꯔꯤꯕ ꯃꯔꯨꯗꯣ ꯆꯪꯉꯤꯗꯅꯀꯣ꯫ ꯑꯗꯨꯃꯥꯏꯅ ꯇꯧꯗꯅ ꯑꯩꯈꯣꯏꯒꯤ ꯃꯁꯤ ꯒ꯭ꯌꯥꯁ ꯇꯥꯡꯈꯠꯂꯛꯂꯤꯕ ꯑꯁꯤ, ꯃꯁꯤ ꯀꯥꯟꯅꯕꯁꯤ ꯃꯌꯥꯝꯅ ꯈꯪꯗꯕꯗꯒꯤꯅꯦꯕ ꯒ꯭ꯌꯥꯁ ꯇꯥꯡꯈꯠꯂꯛꯑꯦ, ꯒ꯭ꯌꯥꯁ ꯇꯥꯡꯈꯠꯂꯛꯑꯦꯅ ꯃꯌꯥꯝꯅ ꯃꯁꯤꯗ ꯂꯥꯎꯗ꯭ꯔꯒ ꯈꯣꯡꯗ꯭ꯔꯒ ꯑꯩꯈꯣꯏ ꯇꯧꯅꯔꯤꯕꯁꯦ꯫ ꯑꯗꯣ ꯃꯁꯤ ꯑꯩꯈꯣꯏꯒꯤ ꯑꯦꯆꯤꯞꯃꯦꯟ ꯐꯪꯅꯕ ꯍꯣꯠꯅꯕ ꯃꯇꯝꯗ ꯊꯥꯒꯗꯧꯔꯤꯕ ꯇꯥꯔꯒꯦꯠꯇꯨ ꯊꯥꯗ꯭ꯔꯒꯁꯨ, ꯑꯇꯣꯞꯄ ꯇꯥꯔꯒꯦꯠ, ꯑꯇꯣꯞꯄ ꯑꯦꯡꯒꯜꯗ ꯊꯥꯔꯒꯁꯨ ꯑꯩꯈꯣꯏꯒꯤ ꯑꯦꯆꯤꯞꯃꯦꯟꯗꯣ ꯐꯪꯅꯕ ꯍꯣꯠꯅꯕ ꯃꯇꯝꯗ ꯑꯩꯈꯣꯏꯒꯤ ꯁꯤꯟꯕ ꯄ꯭ꯂꯥꯟ ꯑꯃꯅꯤ ꯍꯥꯏꯇꯥꯔꯦ꯫ ꯑꯗꯨꯅ ꯃꯁꯤ ꯑꯩꯈꯣꯏ ꯑꯗꯨꯝ ꯃꯁꯤ ꯌꯥꯝꯅ ꯋꯥꯐꯝ ꯊꯣꯛꯇꯦ꯫ ꯑꯩꯈꯣꯏ ꯃꯁꯤ ꯐꯖꯅ ꯑꯩꯈꯣꯏ ꯁꯞꯄꯣꯔꯠ ꯇꯧꯒꯗꯕꯅꯤ꯫ ꯑꯗꯣ ꯑꯩꯈꯣꯏꯒꯤ ꯃꯃꯜ ꯂꯩꯕ, ꯑꯩꯈꯣꯏꯒꯤ ꯃꯒꯨꯟ ꯂꯩꯕ ꯄꯣꯠ ꯍꯥꯏꯕꯁꯤꯗꯤ ꯑꯩꯈꯣꯏꯒꯤ ꯃꯒꯨꯟ ꯂꯩꯅ ꯃꯃꯜ ꯇꯥꯡꯅ ꯂꯩꯒꯗꯧꯕꯅꯤꯗ꯫ ꯃꯒꯨꯟ ꯂꯩꯕ ꯄꯣꯠ ꯑꯁꯤꯗꯤ ꯃꯃꯜ ꯇꯥꯡꯅ ꯂꯩꯒꯗꯧꯕꯅꯤ, ꯅꯠꯇ꯭ꯔꯒꯗꯤ ꯍꯥꯏꯔꯤꯕ ꯃꯒꯨꯟ ꯂꯩꯕ ꯄꯣꯠꯇꯨꯒꯤ ꯃꯥꯒꯤ ꯚꯦꯂꯨꯁꯦ ꯍꯟꯊꯔꯛꯑꯦꯕ꯫ ꯑꯗꯨꯅ ꯁꯨꯃꯥꯏꯅ ꯇꯧꯗꯅ ꯑꯩꯈꯣꯏꯒꯤ ꯒ꯭ꯌꯥꯁ ꯇꯥꯡꯈꯠꯂꯛꯄ ꯈꯣꯀꯠꯂꯛꯄꯁꯤꯗꯤ ꯑꯩꯒꯤꯗꯤ ꯌꯥꯝꯅ ꯅꯨꯡꯉꯥꯏꯖꯩ, ꯑꯩꯒꯤꯗꯤ ꯌꯥꯝꯅ ꯍꯔꯥꯎꯋꯦ ꯍꯥꯏꯇꯥꯔꯦ꯫ ꯃꯁꯤ ꯑꯩꯈꯣꯏꯒꯤ ꯄꯕ꯭ꯂꯤꯛꯀꯤꯗꯃꯛꯇ ꯈꯜꯂꯒ ꯑꯩꯈꯣꯏ ꯒ꯭ꯌꯥꯁꯁꯦ ꯃꯃꯜ ꯍꯦꯟꯒꯠꯂꯛꯏꯅꯦꯕ꯫ ꯑꯗꯨꯅ ꯃꯁꯤ ꯃꯌꯥꯝ ꯄꯨꯝꯅꯃꯛ ꯑꯩꯈꯣꯏ ꯄꯨꯟꯅ ꯃꯥꯟꯅꯅ ꯑꯩꯈꯣꯏ ꯑꯩꯈꯣꯏ ꯃꯁꯤ ꯁꯞꯄꯣꯔꯠ ꯇꯧꯐꯝ ꯊꯣꯛꯏ ꯍꯥꯏꯇꯥꯔꯦ꯫ ꯑꯗꯨꯅ ꯃꯁꯤꯗ ꯑꯩꯈꯣꯏ ꯀꯝꯄ꯭ꯂꯦꯟ ꯅꯨꯡꯄ꯭ꯂꯦꯟ ꯇꯧꯕꯒꯤ ꯊꯕꯛꯁꯦ ꯑꯩꯈꯣꯏ ꯇꯧꯒꯨꯝꯁꯤ꯫ ꯈꯤꯇꯪ ꯑꯩꯈꯣꯏ ꯀꯟꯁꯇ꯭ꯔꯛꯇꯤꯞ ꯑꯣꯏꯕ ꯋꯥꯔꯗꯇ, ꯑꯩꯈꯣꯏ ꯋꯥꯈꯜꯂꯣꯟꯗ ꯍꯥꯏꯇꯥꯔꯦꯀꯣ, ꯑꯩꯈꯣꯏꯒꯤ ꯂꯩꯕꯥꯛꯀꯤ ꯈꯜꯂꯒ ꯑꯩꯈꯣꯏꯒꯤ ꯊꯥꯏꯅ ꯇꯥꯡꯈꯠ ꯈꯣꯠꯀꯠꯂꯛꯄ ꯇꯧꯕꯁꯤ, ꯒ꯭ꯌꯥꯁ ꯈꯪꯗꯦ, ꯄꯦꯇ꯭ꯔꯣꯜ ꯈꯪꯗꯦ꯫ ꯑꯗꯣ ꯉꯁꯤꯗꯤ ꯑꯩ ꯒ꯭ꯌꯥꯁ ꯇꯥꯡꯈꯠꯂꯛꯄꯒꯤ ꯀꯥꯟꯅꯕꯅꯤ ꯑꯩꯅ ꯍꯥꯏꯖꯔꯤꯁꯦ꯫ ꯑꯗꯣ ꯑꯩ ꯈꯔ ꯂꯩꯔꯒ ꯑꯃꯨꯛ ꯑꯩꯈꯣꯏ ꯈꯤꯇꯪ, ꯑꯩꯅ ꯈꯤꯇꯪ ꯍꯦꯛ ꯈꯤꯇꯪ ꯑꯩꯈꯣꯏ ꯐ꯭ꯔꯤ ꯇꯥꯏꯃꯤꯡ ꯐꯪꯕꯒ ꯑꯩ ꯄꯦꯇ꯭ꯔꯣꯜ, ꯗꯤꯖꯜ ꯇꯥꯡꯈꯠꯂꯛꯄꯒꯤ ꯀꯥꯟꯅꯕꯒꯤ ꯃꯇꯥꯡꯁꯨ ꯑꯩ ꯑꯗꯨꯝ ꯍꯥꯏꯖꯒꯦ꯫ Thank you.